ꯏꯔꯦ ꯏꯆꯥꯁꯤꯡꯕꯨ ꯑꯍꯥꯟꯕꯃꯛꯇꯗ ꯒꯣꯔꯃꯦꯟ ꯖꯣꯕ ꯑꯦꯛꯁꯄ꯭ꯂꯦꯅꯔꯅ ꯃꯌꯥꯝꯕꯨ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯌꯥꯝꯅ ꯀꯥꯟꯅꯔꯕ ꯑꯅꯧꯕ ꯖꯣꯕ ꯏꯟꯐꯣꯔꯃꯦꯁꯟ ꯑꯞꯗꯦꯠ ꯑꯃ ꯄꯨꯗꯨꯅ ꯂꯥꯛꯆꯔꯤ꯫ ꯔꯦꯜꯋꯦꯒꯤ NTPC, non technical popular categories ꯍꯥꯏꯅ ꯈꯪꯅꯕ ꯔꯦꯜꯋꯦꯒꯤ NTPCꯒꯤ ꯒ꯭ꯔꯦꯖꯨꯑꯦꯠ ꯂꯦꯚꯦꯜꯒꯤ ꯔꯤꯀ꯭ꯔꯨꯠꯃꯦꯟ ꯑꯅꯧꯕ ꯂꯥꯛꯑꯦ꯫ ꯍꯥꯏꯔꯤꯕ ꯔꯤꯀ꯭ꯔꯨꯠꯃꯦꯟ ꯑꯁꯤ ꯒ꯭ꯔꯦꯖꯨꯑꯦꯁꯟ ꯂꯣꯏꯔꯕ ꯀꯦꯟꯗꯤꯗꯦꯠꯁꯤꯡꯅ ꯑꯦꯄ꯭ꯂꯥꯏ ꯇꯧꯕ ꯌꯥꯒꯅꯤ꯫ ꯕꯣꯠ ꯃꯦꯜ ꯑꯦꯟ ꯐꯤꯃꯦꯜ ꯑꯅꯤꯃꯛ ꯑꯦꯄ꯭ꯂꯥꯏ ꯇꯧꯕ ꯌꯥꯒꯅꯤ꯫ ꯀꯧꯔꯤꯕ ꯚꯦꯀꯦꯟꯁꯤ ꯑꯁꯤ ꯒ꯭ꯔꯦꯖꯨꯑꯦꯁꯟ ꯄꯣꯁꯠꯀꯤ ꯑꯣꯏꯅ 5810, 5810 ꯃꯨꯛꯀꯤ ꯆꯥꯡ ꯚꯦꯀꯦꯟꯁꯤ ꯄꯨꯔꯛꯏ꯫ ꯑꯦꯛꯖꯥꯝ ꯁꯦꯟꯇꯔ ꯏꯝꯐꯥꯜꯗ ꯇꯥꯒꯅꯤ꯫ ꯕꯣꯠ ꯃꯦꯟꯁ ꯑꯃꯗꯤ ꯄ꯭ꯔꯤꯂꯤꯝꯁ ꯂꯣꯏꯅ ꯏꯝꯐꯥꯜꯗ ꯂꯣꯏꯅ ꯁꯦꯟꯇꯔ ꯇꯥꯒꯅꯤꯀꯣ꯫ ꯍꯥꯏꯔꯤꯕ ꯑꯦꯛꯖꯥꯝ ꯑꯁꯤꯗ ꯏꯪꯂꯤꯁ ꯄꯦꯄꯔ ꯌꯥꯎꯗꯦꯀꯣ, ꯅꯣ ꯏꯪꯂꯤꯁ ꯁꯕꯖꯦꯛꯅꯤ꯫ ꯑꯗꯨꯅ ꯃꯌꯥꯝꯅ ꯊꯕꯛꯁꯤꯒꯤ ꯃꯇꯥꯡꯗ ꯐꯨꯜ ꯗꯤꯇꯦꯜꯁ ꯈꯪꯕꯤꯅꯤꯡꯕ ꯇꯥꯔꯒꯗꯤ ꯚꯤꯗꯤꯑꯣ ꯑꯁꯤ ꯐꯨꯜ ꯌꯦꯡꯕꯤꯌꯨ꯫ A two Z explanation ꯇꯧꯖꯔꯛꯑꯒꯦ꯫ ꯃꯈꯥ ꯇꯥꯔꯕ ꯄꯥꯎꯁꯤꯡꯁꯨ ꯈꯪꯅꯕꯒꯤꯗꯃꯛꯇ ꯃꯌꯥꯝꯅ ꯆꯦꯅꯦꯜ ꯑꯁꯤꯕꯨ ꯁꯕꯁꯀ꯭ꯔꯥꯏꯕ ꯑꯃꯗꯤ ꯁꯤꯌꯔ ꯇꯧꯁꯤꯟꯕꯤꯔꯝꯃꯨ꯫ RRB NTPCꯒꯤ ꯒ꯭ꯔꯦꯖꯨꯑꯦꯠ ꯂꯦꯚꯦꯜꯒꯤ ꯄꯣꯁꯠ ꯑꯁꯤ ꯏꯟ ꯍꯦꯟ ꯁꯦꯂꯔꯤ 60,000 ꯃꯨꯛꯀꯤ ꯆꯥꯡꯗ ꯑꯗꯨꯝ ꯐꯪꯕꯅꯤ꯫ ꯐꯣꯝ ꯊꯥꯖꯤꯟꯕ ꯍꯧꯕꯁꯤ 20 ꯑꯣꯛꯇꯣꯕꯔꯗꯒꯤ ꯍꯧꯔꯦ, ꯑꯗꯨꯒ ꯐꯣꯝ ꯊꯥꯖꯤꯟꯕ ꯍꯧꯕꯁꯤ ꯅꯣꯇꯤꯁ ꯊꯣꯛꯄꯅ 20 ꯑꯣꯛꯇꯣꯕꯔꯗꯒꯤ ꯍꯧꯔꯦ, ꯑꯗꯨꯒ ꯐꯣꯝ ꯊꯥꯕ ꯍꯧꯕꯁꯤꯅ 21 ꯑꯣꯛꯇꯣꯕꯔꯗꯒꯤ ꯍꯧꯕꯅꯤ꯫ ꯂꯥꯁ ꯗꯦꯠꯁꯤ 20 ꯅꯕꯦꯝꯕꯔꯗ ꯑꯣꯏꯒꯅꯤꯀꯣ꯫ ꯑꯗꯨꯒ ꯀꯔꯤꯒꯨꯝꯕ ꯐꯣꯝ ꯃꯦꯟꯕꯗ ꯁꯣꯏꯈꯤꯕ ꯂꯥꯟꯈꯤꯕ ꯌꯥꯎꯔꯒꯗꯤ ꯀꯔꯦꯛꯁꯟ ꯇꯧꯕꯒꯤ ꯋꯤꯟꯗꯣ 23 ꯅꯕꯦꯝꯕꯔꯗꯒꯤ 2nd December ꯐꯥꯎꯒꯤ ꯃꯅꯨꯡꯗ ꯂꯩꯒꯅꯤ꯫ ꯑꯦꯛꯖꯥꯝꯒꯤ ꯃꯇꯝꯗꯤ ꯊꯣꯛꯇ꯭ꯔꯤꯀꯣ꯫ ꯁꯤꯗ ꯀꯧꯔꯤꯕ ꯄꯣꯁꯠ ꯚꯦꯀꯦꯟꯁꯤꯁꯦ ꯃꯈꯜ ꯃꯌꯥꯝ ꯀꯧꯔꯤꯀꯣ꯫ ꯄꯣꯁꯠ ꯚꯦꯀꯦꯟꯁꯤ ꯃꯈꯜꯁꯤꯡꯁꯦ, ꯄꯣꯁꯠ ꯚꯦꯀꯦꯟꯁꯤ ꯄꯦ ꯂꯦꯚꯦꯜ 6, 5, ꯃꯈꯜ ꯃꯈꯜ 4, 6, 5, 4 ꯃꯌꯥꯝ ꯂꯩꯔꯤꯀꯣ꯫ ꯀꯔꯝꯕ ꯄꯣꯁꯠ ꯚꯦꯀꯦꯟꯁꯤꯅ ꯍꯦꯟꯅ ꯅꯨꯡꯉꯥꯏꯕꯅꯣ ꯍꯥꯏꯕꯗꯨꯁꯨ ꯑꯩ ꯃꯌꯥꯝꯗ ꯚꯤꯗꯤꯑꯣꯁꯤꯒꯤ ꯃꯈꯥ ꯇꯥꯔꯛꯄꯗ ꯈꯪꯍꯟꯖꯒꯦ꯫ ꯇꯣꯇꯦꯜ ꯚꯦꯀꯦꯟꯁꯤꯁꯦ 5810 ꯚꯦꯀꯦꯟꯁꯤꯅꯤ ꯒ꯭ꯔꯦꯖꯨꯑꯦꯁꯟ ꯄꯣꯁꯠꯁꯤꯡꯒꯤ ꯑꯣꯏꯅꯀꯣ꯫ ꯁꯤꯗ ꯑꯩꯈꯣꯏꯒꯤ ꯑꯦꯔꯤꯌꯥꯁꯤꯒꯤ ꯍꯥꯏꯔ ꯇꯥꯔꯒꯗꯤ ꯒꯨꯋꯥꯍꯥꯇꯤ ꯖꯣꯟꯒꯤꯗꯤ ꯚꯦꯀꯦꯟꯁꯤꯁꯦ ꯇꯣꯇꯦꯜ 56 ꯚꯦꯀꯦꯟꯁꯤꯅꯤꯀꯣ꯫ 56 ꯚꯦꯀꯦꯟꯁꯤ ꯂꯩꯔꯤ꯫ ꯂꯣꯏꯅ ꯀꯦꯇꯦꯒꯣꯔꯤ ꯋꯥꯏꯁꯀꯤ ꯇꯣꯉꯥꯟ ꯇꯣꯉꯥꯟ ꯂꯣꯏ ꯈꯥꯏꯗꯣꯛꯏꯀꯣ꯫ ꯑꯩꯈꯣꯏꯅ ꯃꯌꯥꯝꯅ ꯈꯪꯒꯗꯕ ꯑꯃꯁꯦ, ꯑꯦꯛꯖꯥꯝꯁꯤꯡꯗꯨ ꯐꯣꯝ ꯊꯥꯕ ꯃꯇꯝꯗ ꯑꯟꯔꯤꯖꯥꯔꯚ ꯍꯥꯏꯕꯁꯦ ꯀꯅꯥꯝꯇꯒꯤ ꯔꯤꯖꯥꯔꯚ ꯅꯠꯇꯦꯀꯣ꯫ ꯑꯗꯨꯅ ꯑꯩꯈꯣꯏ ꯑꯟꯔꯤꯖꯥꯔꯚꯀꯤ ꯃꯥꯔꯛ ꯍꯥꯏꯕ ꯇꯥꯔꯦ, ꯖꯦꯅꯦꯔꯦꯜ ꯀꯦꯇꯦꯒꯣꯔꯤꯒꯤ ꯃꯥꯔꯛꯁꯤ ꯌꯧꯕ ꯇꯥꯔꯒꯗꯤ, ꯀꯅꯥꯒꯨꯝꯕ ST ꯀꯦꯟꯗꯤꯗꯦꯠꯀꯤ ꯚꯦꯀꯦꯟꯁꯤꯁꯦ ꯃꯔꯤꯅꯦ ꯍꯥꯏꯔꯣ, ST ꯀꯦꯟꯗꯤꯗꯦꯠꯅ ꯑꯦꯄ꯭ꯂꯥꯏ ꯇꯧꯕ ꯃꯇꯝꯗ ꯃꯥꯒꯤ ꯚꯦꯀꯦꯟꯁꯤꯁꯦ ꯃꯔꯤꯇꯪ ꯅꯠꯇꯦꯕ꯫ ꯁꯤꯒꯤ ꯑꯟꯔꯤꯖꯥꯔꯚꯀꯤ ꯚꯦꯀꯦꯟꯁꯤꯁꯤꯁꯨ ꯃꯥ ꯃꯥꯔꯛ ꯌꯧꯖꯔꯗꯤ ꯑꯅꯤꯃꯛꯁꯦ ꯂꯣꯏ ꯀꯥꯎꯟ ꯇꯧꯒꯅꯤꯀꯣ꯫ ꯑꯟꯔꯤꯖꯥꯔꯚ ꯀꯦꯇꯦꯒꯣꯔꯤꯒꯤ ꯑꯣꯏꯅ ꯀꯠ ꯑꯣꯐ ꯇꯣꯉꯥꯟꯅ ꯊꯣꯛꯄꯗꯣ, ꯑꯗꯨꯒꯤ ꯀꯠ ꯑꯣꯐꯇꯣ ꯂꯥꯟꯕ ꯇꯥꯔꯒꯗꯤ ST ꯀꯦꯟꯗꯤꯗꯦꯠꯁꯨ ꯑꯟꯔꯤꯖꯥꯔꯚ ꯍꯥꯏꯅ ꯂꯩꯒꯅꯤ꯫ SCꯒꯤꯁꯨ ꯆꯞ ꯃꯥꯟꯅꯩ, OBCꯒꯤꯁꯨ ꯆꯞ ꯃꯥꯟꯅꯩꯀꯣ꯫ ꯑꯗꯨꯅ ꯚꯦꯀꯦꯟꯁꯤꯁꯦ ꯑꯟꯔꯤꯖꯥꯔꯚꯀꯤ ꯀꯦꯇꯦꯒꯣꯔꯤꯁꯦ ꯏꯁꯥ ꯏꯁꯥꯒꯤ ꯚꯦꯀꯦꯟꯁꯤ ꯃꯁꯤꯡ ꯊꯥꯕꯗ ꯂꯣꯏ ꯌꯥꯎꯒꯗꯕꯅꯤꯀꯣ꯫ ꯑꯗꯨꯅ ꯏꯁꯥ ꯏꯁꯥꯒꯤ ꯀꯦꯇꯦꯒꯣꯔꯤꯗ ꯑꯗꯨꯝ ꯑꯦꯄ꯭ꯂꯥꯏ ꯇꯧꯕꯅ ꯐꯩꯀꯣ꯫ ꯚꯦꯀꯦꯟꯁꯤ ꯌꯥꯝꯃꯦ ꯑꯟꯔꯤꯖꯥꯔꯚꯁꯦ ꯍꯥꯏꯅ ꯑꯟꯔꯤꯖꯥꯔꯚꯇ ꯊꯥꯖꯤꯜꯂꯗꯤ ꯅꯪꯒꯤ ꯚꯦꯀꯦꯟꯁꯤꯁꯦ, ꯑꯟꯔꯤꯖꯥꯔꯚ ꯍꯥꯏꯅ ꯊꯥꯖꯤꯜꯂꯗꯤ ꯚꯦꯀꯦꯟꯁꯤꯁꯦ 20 ꯑꯣꯏꯗꯣꯏꯅꯤꯀꯣ꯫ ꯀꯔꯤꯒꯨꯝꯕ SC ꯍꯥꯏꯅ ꯊꯥꯖꯤꯜꯂꯗꯤ ꯚꯦꯀꯦꯟꯁꯤꯁꯤ ꯀꯌꯥ ꯑꯣꯏꯅꯤ? 10 ꯄ꯭ꯂꯁ 20ꯗꯤ 30 ꯂꯥꯛꯀꯅꯤꯀꯣ꯫ ST ꯍꯥꯏꯅ ꯍꯥꯏꯔꯒꯗꯤ STꯒꯤꯗꯤ 24 ꯚꯦꯀꯦꯟꯁꯤ ꯍꯥꯏꯅ ꯂꯥꯛꯀꯅꯤꯀꯣ꯫ ꯁꯨꯃꯥꯏꯅ ꯀꯦꯇꯦꯒꯣꯔꯤ ꯋꯥꯏꯁꯀꯤ ꯑꯩꯈꯣꯏꯅ ꯆꯪꯕ ꯌꯥꯕ ꯄꯣꯁꯁꯤꯡꯁꯦ ꯁꯨꯃꯥꯏꯅ ꯂꯩꯀꯣ꯫ ꯇꯣꯇꯦꯜ ꯚꯦꯀꯦꯟꯁꯤꯁꯦ 5810 ꯚꯦꯀꯦꯟꯁꯤ ꯂꯩꯕꯅꯤ꯫ ꯑꯗꯨꯒ ꯃꯥꯒꯤ ꯑꯦꯖ ꯂꯤꯃꯤꯠ ꯑꯁꯤ ꯖꯅꯋꯥꯔꯤ 1, 2026ꯇ ꯑꯦꯖ ꯀꯥꯜꯀꯨꯂꯦꯠ ꯇꯧꯏ꯫ ꯑꯗꯨꯒ ꯃꯥꯒꯤ ꯃꯦꯗꯤꯀꯦꯜ ꯁ꯭ꯇꯦꯟꯗꯔꯠ ꯀꯩꯀꯩꯅꯣ ꯍꯥꯏꯕꯗꯨꯁꯨ ꯂꯣꯏ ꯌꯦꯡꯁꯤꯀꯣ꯫ Chief Commercial cum Ticket Supervisor medical standard B2ꯅꯤ꯫ Age ꯂꯤꯃꯤꯠꯁꯤ 18 two 33, 18 two 33 ꯉꯥꯛꯇꯅꯤꯀꯣ꯫ ꯃꯌꯥꯝꯅ ꯌꯥꯝ ꯄꯥꯝꯕ ꯄꯣꯁꯁꯦ ꯁꯦꯅꯤꯌꯔ ꯀ꯭ꯂꯥꯔꯛ ꯀꯝ ꯇꯥꯏꯄꯤꯁꯁꯦ, ꯁꯤꯁꯦ ꯃꯌꯥꯝꯅ ꯄ꯭ꯔꯤꯐꯔꯦꯟꯁ 1ꯗ ꯌꯥꯝ ꯊꯝꯅꯩꯀꯣ꯫ ꯁꯤꯗꯤ ꯏꯁꯥ ꯏꯁꯥꯒꯤ ꯑꯄꯥꯝꯕꯅꯤ꯫ ꯁꯦꯂꯔꯤ ꯆꯥꯎꯕ ꯍꯦꯟꯕꯗꯤ ꯁ꯭ꯇꯦꯁꯟ ꯃꯥꯁꯇꯔ ꯄꯦ ꯂꯦꯚꯦꯜ 6ꯅꯤ, ꯒꯨꯗ ꯇ꯭ꯔꯦꯟꯁ ꯃꯦꯅꯦꯖꯔꯁꯨ ꯄꯦ ꯂꯦꯚꯦꯜ 6ꯅꯤ꯫ ꯑꯗꯨꯒ Chief Commercial cum Ticket Supervisor pay level 6ꯅꯤ, junior ꯁꯤꯁꯨ ꯄꯦ ꯂꯦꯚꯦꯜ 5ꯅꯤ, ꯁꯤ ꯄꯦ ꯂꯦꯚꯦꯜ 5ꯅꯤꯀꯣ꯫ ꯁꯦꯂꯔꯤ ꯍꯦꯟꯅ ꯆꯥꯎꯕ ꯄꯥꯝꯕ꯭ꯔꯥ ꯅꯠꯇ꯭ꯔꯒ ꯊꯕꯛ ꯍꯦꯟꯅ ꯀꯣꯝꯕ ꯄꯥꯝꯕ꯭ꯔꯥ ꯑꯗꯨ ꯏꯁꯥ ꯏꯁꯥꯒꯤ ꯑꯄꯥꯝꯕꯗ ꯂꯩꯔꯦꯀꯣ꯫ ꯑꯗꯨꯅ ꯑꯣꯐꯤꯁꯀꯤ ꯖꯣꯕ, ꯑꯣꯐꯤꯁꯀꯤ ꯗꯦꯁꯛ ꯖꯣꯕ ꯍꯥꯏꯇꯥꯔꯦ, ꯗꯦꯁꯛ ꯖꯣꯕꯁꯤꯡꯗꯤ ꯁꯦꯅꯤꯌꯔ ꯀ꯭ꯂꯥꯔꯛ ꯀꯝ ꯇꯥꯏꯄꯤꯁꯀ Junior Account Assistant cum Typist ꯑꯅꯤꯁꯤꯗ ꯂꯩꯔꯦꯀꯣ꯫ ꯑꯇꯩꯒꯤ ꯄꯣꯁꯁꯤꯡꯁꯦ ꯏꯁꯥ ꯏꯁꯥꯒꯤ ꯑꯄꯥꯝꯕꯒꯤ ꯃꯇꯨꯡ ꯏꯟꯅ ꯚꯦꯀꯦꯟꯁꯤ ꯆꯥꯎꯕꯗ ꯆꯪꯅꯤꯡꯉꯤꯕ꯭ꯔꯥ ꯅꯠꯇ꯭ꯔꯒꯅ ꯑꯦꯛꯖꯥꯝ ꯊꯕꯛ ꯅꯨꯡꯉꯥꯏꯕ ꯑꯀꯣꯝꯕ ꯊꯕꯛ ꯆꯪꯅꯤꯡꯉꯤꯕ꯭ꯔꯥ ꯑꯗꯣ ꯑꯗꯨꯒꯤ ꯃꯈꯥ ꯄꯣꯜꯂꯦꯀꯣ꯫ ꯁꯤꯒꯤ ꯄ꯭ꯔꯤꯐꯔꯦꯟꯁ ꯈꯟꯕꯁꯤꯗꯤ ꯑꯦꯖ ꯂꯤꯃꯤꯠꯁꯦ ꯔꯤꯂꯦꯛꯁꯦꯁꯟ ꯂꯩ ꯑꯄꯔ ꯑꯦꯖ ꯂꯤꯃꯤꯠꯇ꯫ OBCꯒꯤ ꯑꯣꯏꯅ OBC ꯅꯟ ꯀ꯭ꯔꯤꯃꯤ ꯂꯦꯌꯔꯒꯤ 3 ꯌꯔꯁꯀꯤ ꯔꯤꯂꯦꯛꯁꯦꯁꯟ ꯑꯄꯔ ꯑꯦꯖ ꯂꯤꯃꯤꯠꯇ ꯂꯩ꯫ SC STꯒꯤ 5 ꯌꯔꯁ ꯂꯩ꯫ ꯑꯦꯛꯁ ꯁꯥꯔꯚꯤꯁꯃꯦꯟꯒꯤ, PWDꯒꯤ ꯂꯣꯏꯅ ꯔꯤꯂꯦꯛꯁꯦꯁꯟ ꯇꯣꯉꯥꯟ ꯇꯣꯉꯥꯟꯅ ꯆꯍꯤ ꯂꯩꯀꯣ꯫ ꯒ꯭ꯔꯦꯖꯨꯑꯦꯁꯟ ꯂꯣꯏꯔꯕ ꯀꯦꯟꯗꯤꯗꯦꯠꯁꯤꯡ ꯈꯛꯇꯅ ꯑꯦꯄ꯭ꯂꯥꯏ ꯇꯧꯕ ꯌꯥꯒꯅꯤ꯫ ꯁꯤꯗ ꯐꯥꯏꯅꯦꯜ ꯏꯌꯥꯔ ꯑꯣꯏꯔꯤ, ꯔꯤꯖꯜ ꯉꯥꯏꯔꯤ ꯍꯥꯏꯕ ꯀꯦꯟꯗꯤꯗꯦꯠꯁꯤꯡ ꯑꯦꯄ꯭ꯂꯥꯏ ꯇꯧꯕ ꯌꯥꯗꯦ ꯍꯥꯏꯅ ꯗꯥꯏꯔꯦꯛ ꯅꯣꯇꯤꯐꯤꯀꯦꯁꯟꯗ ꯌꯥꯎꯔꯦꯀꯣ꯫ ꯅꯣꯇꯤꯐꯤꯀꯦꯁꯟꯒꯤ PDFꯁꯨ ꯑꯩ ꯂꯤꯡꯛ ꯄꯤꯖꯔꯝꯒꯦ, ꯗꯤꯁꯀ꯭ꯔꯤꯞꯁꯟꯗ ꯌꯥꯎꯍꯜꯂꯝꯒꯦꯀꯣ꯫ ꯐꯣꯔꯝ ꯑꯦꯄ꯭ꯂꯥꯏ ꯇꯧꯕꯒꯤ ꯃꯃꯜ ꯑꯁꯤ SC, ST, female candidate ꯑꯃꯗꯤ PWD ꯀꯦꯟꯗꯤꯗꯦꯠꯁꯤꯡꯒꯤ ꯑꯣꯏꯅꯗꯤ 250 ꯔꯨꯄꯤꯁꯅꯤ, ꯑꯗꯨꯒ ꯖꯦꯅꯔꯦꯜ OBCꯒꯤ ꯑꯣꯏꯅ ꯔꯨꯄꯤꯁ 500ꯅꯤꯀꯣ꯫ ꯔꯨꯄꯤꯁ 250ꯁꯦ ꯂꯣꯏꯅ ꯔꯤꯐꯟ ꯇꯧꯔꯛꯀꯅꯤꯀꯣ, ꯇꯧꯔꯛꯀꯅꯤ꯫ ꯖꯦꯅꯔꯦꯜ OBCꯒꯤ ꯑꯣꯏꯅ 400ꯃꯨꯛꯀꯤ ꯆꯥꯡ ꯔꯤꯐꯟ ꯂꯥꯛꯀꯅꯤꯀꯣ꯫ ꯑꯩꯈꯣꯏꯅ ꯁꯦꯂꯦꯛꯁꯟ ꯄ꯭ꯔꯣꯁꯦꯁꯁꯦ ꯀꯔꯤ ꯀꯔꯤꯅꯣ ꯍꯥꯏꯕ ꯃꯇꯝꯗ, ꯒꯨꯗꯁ ꯇ꯭ꯔꯦꯟ ꯃꯦꯅꯦꯖꯔꯒꯤ ꯑꯣꯏꯅꯗꯤ CBT 1, CBT 2, prelims ꯑꯃꯗꯤ ꯃꯦꯟꯁ ꯁꯤꯅ ꯂꯣꯏꯔꯦꯕ꯫ ꯀꯃꯔꯁꯤꯌꯦꯜ ꯀꯝ ꯇꯤꯀꯦꯠ ꯁꯨꯄꯔꯚꯥꯏꯖꯔꯒꯤꯗꯨ CBT 1, CBT 2ꯅ ꯂꯣꯏꯔꯦ꯫ ꯁ꯭ꯇꯦꯁꯟ ꯃꯥꯁꯇꯔꯒꯤ CBAT, computer ꯕꯦꯁ ꯑꯦꯞꯇꯤꯇ꯭ꯌꯨꯠ ꯇꯦꯁ ꯑꯅ ꯑꯍꯦꯟꯕ ꯌꯥꯎꯏꯀꯣ꯫ ꯁ꯭ꯇꯦꯁꯟ ꯃꯥꯁꯇꯔꯁꯦ ꯃꯌꯥꯝꯅ ꯄꯥꯛꯅ ꯄꯥꯝꯅꯗꯕꯅꯤꯀꯣ, ꯊꯕꯛꯁꯦ ꯋꯥꯔꯛ ꯄ꯭ꯔꯣꯐꯥꯏꯜ ꯈꯔ ꯂꯩꯕꯒꯤ꯫ ꯁꯦꯂꯔꯤꯗꯤ ꯃꯌꯥꯝꯗꯒꯤ ꯍꯦꯟꯅ ꯆꯥꯎꯕꯅꯤꯀꯣ꯫ ꯁꯤꯅꯤꯌꯔ ꯀ꯭ꯂꯔꯛ ꯀꯝ ꯇꯥꯏꯄꯤꯁ ꯁꯤ ꯃꯌꯥꯝꯅ ꯌꯥꯝ ꯄꯥꯝꯅꯕꯅꯤ, ꯑꯗꯨꯕꯨ ꯇꯥꯏꯄꯤꯡ ꯇꯦꯁ ꯆꯪꯒꯅꯤꯀꯣ ꯃꯦꯟꯁ ꯂꯣꯏꯔꯕ ꯃꯇꯨꯡꯗ꯫ Junior account cum assistant cum typist ꯁꯤꯁꯨ ꯇꯥꯏꯄꯤꯡ ꯇꯦꯁ ꯆꯪꯒꯅꯤꯀꯣ꯫ ꯀꯠ ꯑꯣꯐ ꯈ꯭ꯋꯥꯏ ꯋꯥꯡꯕꯁꯦ ꯁꯤꯒꯤ ꯆꯤꯐ ꯀꯃꯔꯁꯤꯌꯦꯜ ꯀꯝ ꯇꯤꯀꯦꯠ ꯁꯨꯄꯔꯚꯥꯏꯖꯔꯒ ꯁꯤꯅꯤꯌꯔ ꯀ꯭ꯂꯥꯔꯛ ꯑꯅꯤꯁꯤ ꯑꯣꯏꯒꯜꯂꯤꯀꯣ꯫ ꯁ꯭ꯇꯦꯁꯟ ꯃꯥꯁꯇꯔ ꯀꯠ ꯑꯣꯐ ꯅꯦꯝꯃꯤ, ꯑꯗꯨꯒ ꯖꯨꯅꯤꯌꯔ ꯑꯦꯀꯥꯎꯟꯠ ꯑꯦꯁꯤꯁꯇꯦꯟ ꯀꯝ ꯇꯥꯏꯄꯤꯁꯁꯨ ꯀꯠ ꯑꯣꯐ ꯅꯦꯝꯃꯤꯀꯣ꯫ ꯅꯦꯝꯃꯤ ꯍꯥꯏꯕꯁꯦ 100ꯀꯤ ꯃꯅꯨꯡꯗ 65 ꯄ꯭ꯂꯁꯀꯤ ꯆꯥꯡ ꯑꯗꯨꯝ ꯂꯥꯛꯀꯅꯤꯀꯣ꯫ ꯁꯤꯗ ꯏꯪꯂꯤꯁ ꯌꯥꯎꯗꯦꯀꯣ, ꯃꯦꯊꯁ, GK ꯑꯃꯗꯤ ꯔꯤꯖꯅꯤꯡꯅꯤꯀꯣ꯫ ꯁꯤꯗ 90 ꯃꯤꯅꯤꯠꯁꯀꯤ ꯃꯇꯝ ꯄꯤꯒꯅꯤ꯫ ꯅꯦꯒꯦꯇꯤꯚ ꯃꯥꯔꯀꯤꯡꯁꯦ 1/3 ꯂꯩꯒꯅꯤꯀꯣ꯫ ꯁꯤꯗ ꯏꯪꯂꯤꯁ ꯌꯥꯎꯗꯦ, ꯑꯗꯨꯕꯨ ꯁꯦꯛꯁꯟ ꯇꯣꯉꯥꯟ ꯇꯣꯉꯥꯟꯅ ꯈꯥꯏꯗꯣꯛꯑꯝꯃꯣꯏꯀꯣ꯫ ꯀꯣꯏꯁꯟꯁꯦ ꯗꯥꯏꯔꯦꯛ ꯃꯤꯛꯁꯅꯦꯕ꯫ ꯁꯤꯅ ꯃꯦꯊꯁꯀꯤ ꯀꯣꯏꯁꯟꯅꯤ ꯈꯣꯠꯅꯤ ꯍꯥꯏꯕꯁꯤ ꯏꯁꯥꯅ ꯈꯪꯖꯒꯗꯕꯅꯤ꯫ ꯃꯦꯊꯁꯀꯤ ꯁꯦꯛꯁꯟ ꯂꯣꯏꯔꯒ GK ꯇꯧꯕ, ꯔꯤꯖꯅꯤꯡ ꯇꯧꯕ ꯍꯥꯏꯕ ꯂꯩꯇꯦ꯫ ꯄꯨꯂꯞ ꯀꯣꯏꯁꯟꯁꯦ ꯃꯤꯛꯁ ꯄꯤꯔꯛꯀꯅꯤꯀꯣ꯫ ꯑꯗꯨꯒ ꯃꯥꯒꯤ ꯑꯦꯛꯖꯥꯝꯒꯤ ꯄꯦꯇꯔꯟꯁꯦ, ꯄ꯭ꯔꯤꯂꯤꯃꯤꯅꯔꯤ ꯔꯥꯎꯟꯁꯦ ꯁꯤꯗ ꯃꯥꯔꯛ ꯁ꯭ꯀ꯭ꯔꯤꯅꯤꯡ ꯍꯥꯏꯅ ꯈꯪꯅꯩꯀꯣ, ꯃꯔꯝꯗꯤ ꯃꯥꯔꯛꯁꯦ ꯀꯥꯎꯟ ꯇꯧꯗꯦꯀꯣ꯫ ꯀꯠ ꯑꯣꯐ ꯄ꯭ꯔꯤꯂꯤꯝꯁ ꯃꯦꯟꯁ ꯊꯥꯕ ꯌꯥꯅꯕ ꯈꯛꯀꯤ ꯀꯠ ꯑꯣꯐ ꯂꯦꯞꯅꯕꯅꯦꯕ꯫ GKꯗ 40 ꯀꯣꯏꯁꯟꯅꯤ, ꯃꯦꯊꯁꯇ 30 ꯀꯣꯏꯁꯟ, ꯔꯤꯖꯅꯤꯡꯗ 30 ꯀꯣꯏꯁꯟ, ꯄꯨꯟꯅ 90 ꯃꯤꯅꯤꯠꯁ ꯄꯤꯕꯅꯤ꯫ ꯁꯤꯁꯦ ꯄꯥꯁ ꯇꯧꯔꯕ ꯃꯇꯨꯡꯗ, ꯀꯠ ꯑꯣꯐ ꯂꯥꯜꯂꯕ ꯃꯇꯨꯡꯗ ꯃꯦꯟꯁ ꯑꯦꯛꯖꯥꯝ ꯍꯥꯏꯅ ꯇꯣꯉꯥꯟꯅ ꯁꯤꯜꯂꯛꯀꯅꯤ꯫ ꯃꯦꯟꯁꯇꯅ 120 ꯀꯣꯏꯁꯟꯅꯤ, GKꯗ 50 ꯀꯣꯏꯁꯟ, ꯃꯦꯊꯁ 35, ꯔꯤꯖꯅꯤꯡ 35ꯅꯤꯀꯣ꯫ ꯁꯤꯗꯒꯤ ꯃꯦꯟꯁ, ꯁꯤꯗꯒꯤ ꯃꯦꯔꯤꯠ ꯂꯤꯁꯁꯦ ꯂꯦꯞꯇꯣꯏꯁꯦ ꯃꯦꯟꯁꯇꯅꯤꯀꯣ꯫ ꯃꯦꯟꯁ ꯂꯣꯏꯔꯕ ꯃꯇꯨꯡꯗ ꯄꯣꯁ ꯄꯣꯁꯀꯤ ꯃꯇꯨꯡ ꯏꯟꯅ ꯇꯥꯏꯄꯤꯡ ꯆꯪꯕ ꯄꯣꯁꯁꯨ ꯌꯥꯎꯅꯤ, CBAT ꯆꯪꯕꯁꯨ ꯌꯥꯎꯅꯤ, ꯀꯔꯤꯝ ꯆꯪꯗꯕ ꯄꯣꯁꯁꯨ ꯌꯥꯎꯏꯀꯣ꯫ ꯑꯗꯣ ꯍꯦꯟꯅ ꯅꯨꯡꯉꯥꯏꯕ ꯄꯣꯁꯇꯣ ꯀꯔꯝꯕꯅꯣ ꯍꯥꯏꯕꯗꯣ ꯑꯩꯅ ꯃꯃꯥꯡꯗꯗꯤ ꯍꯥꯏꯈ꯭ꯔꯕꯅꯤ꯫ ꯑꯄꯥꯝꯕꯗꯣ ꯏꯁꯥꯒꯤ ꯑꯄꯥꯝꯕꯒꯤ ꯃꯇꯨꯡ ꯏꯟꯅ ꯈꯜꯂꯣ꯫ ꯃꯌꯥꯝꯅ ꯀꯔꯤꯒꯨꯝꯕ ꯔꯦꯜꯋꯦꯒꯤ ꯄ꯭ꯔꯤꯄꯦꯌꯔ ꯇꯧꯔꯤꯕ ꯑꯣꯏꯔꯒꯗꯤ ꯇꯦꯁ ꯁꯤꯔꯤꯁ ꯊꯥꯕꯁꯦ ꯀꯥꯏꯗ ꯊꯥꯗꯣꯏꯅꯣ ꯍꯥꯏꯅ ꯆꯃꯝꯅꯔꯝꯒꯅꯤ꯫ ꯇꯦꯁꯕꯨꯛ ꯍꯥꯏꯔꯤꯕ ꯑꯦꯞꯁꯤꯗ ꯇꯦꯁ ꯁꯤꯔꯤꯁꯁꯤꯡ ꯂꯣꯏꯅ ꯐꯪꯉꯦ, ꯂꯦꯇꯦꯁ ꯄꯦꯇꯔꯟꯗꯀꯣ꯫ ꯑꯗꯨꯅ ꯇꯦꯁꯕꯨꯛ ꯏꯌꯥꯔꯂꯤ ꯄꯥꯁ ꯄ꯭ꯔꯣꯁꯤ ꯍꯧꯖꯤꯛ 351ꯗ ꯐꯪꯉꯤ꯫ ꯏꯌꯥꯔꯂꯤ ꯄꯥꯁ ꯄ꯭ꯔꯣ ꯃꯦꯛꯁ ꯂꯩꯒꯦ ꯍꯥꯏꯔꯅ 439ꯗ ꯐꯪꯉꯤꯀꯣ꯫ T2M ꯍꯥꯏꯕ ꯀꯣꯗꯁꯦ ꯁꯤꯖꯤꯟꯅꯕꯤꯔꯒ ꯃꯦꯛꯁꯤꯃꯝ ꯗꯤꯁꯀꯥꯎꯟ ꯐꯪꯕꯤꯌꯨ꯫ 12%ꯀꯤ discount. Textbook Yearly Pass Pro ꯂꯩꯅꯕ ꯂꯤꯡꯛꯁꯨ ꯗꯤꯁꯀ꯭ꯔꯤꯞꯁꯟꯗ ꯄꯤꯖꯔꯝꯒꯦ꯫ ꯂꯤꯃꯤꯇꯦꯗ ꯄꯦꯔꯤꯌꯗꯀꯤ ꯑꯣꯐꯔꯅꯤꯀꯣ, 29 ꯇꯨ 31 ꯑꯣꯛꯇꯣꯕꯔ ꯐꯥꯎꯒꯤ ꯃꯅꯨꯡꯗ ꯈꯛꯇꯅꯤ ꯑꯣꯐꯔꯁꯦ ꯄꯤꯔꯤꯁꯤꯀꯣ꯫ ꯔꯦꯜꯋꯦ NTPCꯒꯤ ꯃꯣꯛ ꯇꯦꯁ, CBT 1, CBT 2 ꯑꯃꯗꯤ CBAT꯫ CBAT ꯍꯥꯏꯕꯁꯤꯗꯤ ꯀꯔꯝꯕ ꯄꯣꯁꯇ ꯌꯥꯎꯏ ꯍꯥꯏꯔꯗꯤ ꯁ꯭ꯇꯦꯁꯟ ꯃꯥꯁꯇꯔ ꯀꯣ, ꯇꯣꯂꯣꯞꯇꯤ ꯆꯥꯎꯕ, ꯃꯌꯥꯝꯗꯤ ꯌꯥꯝ ꯀꯟꯅ ꯄꯥꯝꯅꯗꯕ ꯄꯣꯁ ꯍꯥꯏꯕꯗꯣ꯫ ꯁ꯭ꯇꯦꯁꯟ ꯃꯥꯁꯇꯔꯁꯤꯗ CBAT ꯍꯥꯏꯕ ꯇꯣꯉꯥꯟꯕ ꯄꯦꯄꯔ ꯌꯥꯎꯔꯤꯀꯣ꯫ CBATꯒꯤ ꯃꯣꯛꯁꯨ ꯇꯦꯛꯁꯕꯨꯛꯁꯤꯗꯒꯤ ꯑꯗꯨꯝ ꯐꯪꯒꯅꯤꯕ꯫ ꯄ꯭ꯔꯤꯚꯤꯌꯁ ꯌꯔ ꯀ꯭ꯋꯦꯁꯟ ꯄꯦꯄꯔꯁꯨ PDF ꯐꯣꯔꯃꯦꯠꯇ ꯗꯥꯎꯟꯂꯣꯗ ꯇꯧꯕꯁꯨ ꯌꯥꯕꯅꯤ, ꯌꯥꯝ ꯀꯥꯟꯅꯕꯅꯤ꯫ ꯂꯤꯡꯛ ꯗꯤꯁꯀ꯭ꯔꯤꯞꯁꯟꯗ ꯄꯤꯖꯔꯝꯃꯒꯦ꯫ ꯑꯗꯨꯒ RRB ꯒꯨꯋꯥꯍꯥꯇꯤꯒꯤ ꯑꯣꯏꯅ ꯑꯩꯈꯣꯏꯒꯤꯗꯤ, ꯑꯩꯈꯣꯏꯒꯤ ꯖꯣꯟꯁꯦ NFR ꯍꯥꯏꯕꯅꯤꯀꯣ꯫ ꯑꯗꯨꯒ RRB ꯒꯨꯋꯥꯍꯥꯇꯤꯗ, ꯒꯨꯋꯥꯍꯥꯇꯤꯒꯤ ꯋꯦꯕꯁꯥꯏꯠꯇꯒꯤ ꯑꯩꯈꯣꯏ ꯐꯣꯔꯝ ꯊꯥꯖꯤꯟꯒꯗꯕꯅꯤ꯫ ꯄꯣꯁ ꯚꯦꯀꯦꯟꯁꯤ ꯍꯟꯗꯛ ꯀꯧꯔꯤꯁꯦ, ꯚꯦꯀꯦꯟꯁꯤ ꯀꯧꯔꯤꯁꯤꯡꯁꯦ ꯁꯤꯗ ꯂꯩꯔꯦꯀꯣ꯫ Senior Clerk cum Typist, Chief Commercial cum Ticket Supervisor, Station Master, Goods Train Manager, ꯁꯨꯃꯥꯏꯅ ꯃꯈꯜ ꯃꯈꯜ ꯀꯧꯔꯤ꯫ ꯖꯨꯅꯤꯌꯔ ꯀ꯭ꯂꯔꯛ ꯀꯝ ꯇꯥꯏꯄꯤꯁ, ꯁꯨꯃꯥꯏꯅ ꯄꯣꯁ ꯃꯈꯜ ꯃꯈꯜ ꯀꯧꯔꯤ꯫ ꯁꯤꯗ SCꯒꯤ ꯚꯦꯀꯦꯟꯁꯤ ꯀꯌꯥꯅꯣ, STꯒꯤ ꯚꯦꯀꯦꯟꯁꯤ ꯀꯌꯥꯅꯣ, ꯑꯟꯔꯤꯖꯥꯔꯚꯀꯤ ꯀꯌꯥꯅꯣ, OBCꯒꯤ ꯀꯌꯥꯅꯣ, ꯇꯣꯉꯥꯟꯅ ꯁꯦꯄꯔꯦꯠ ꯁꯦꯄꯔꯦꯠ ꯂꯣꯏ ꯂꯩꯔꯤꯀꯣ꯫ ꯑꯗꯨꯅ ꯇꯣꯇꯦꯜ ꯚꯦꯀꯦꯟꯁꯤ 56 ꯂꯩ ꯍꯥꯏꯕꯅꯤ꯫ ꯁꯤꯗ ꯚꯦꯀꯦꯟꯁꯤꯁꯦ ꯁꯦꯅꯤꯌꯔ ꯀ꯭ꯂꯔꯛ ꯀꯝ ꯇꯥꯏꯄꯤꯁꯁꯦ ꯗꯦꯁꯛ ꯖꯣꯕꯅꯤ, ꯑꯗꯨꯅ ꯃꯌꯥꯝꯅ ꯌꯥꯝꯅ ꯄꯥꯝꯅꯩ꯫ ꯆꯤꯐ ꯀꯃꯔꯁꯤꯌꯦꯜ ꯁꯤꯁꯨ ꯇꯤꯀꯦꯠ, ꯁꯤꯁꯨ ꯇꯣꯂꯣꯞ ꯆꯥꯎꯕꯒꯤ ꯃꯌꯥꯝꯅ ꯄꯥꯝꯅꯩꯀꯣ꯫ ꯁ꯭ꯇꯦꯁꯟ ꯃꯥꯁꯇꯔꯗꯨ ꯇꯣꯂꯣꯞ ꯆꯥꯎꯏ, ꯑꯗꯨꯕꯨ ꯋꯥꯔꯛ ꯄ꯭ꯔꯣꯐꯥꯏꯜ ꯈꯔ ꯂꯩꯀꯣ꯫ ꯒꯨꯗꯁ ꯇ꯭ꯔꯦꯟ ꯃꯦꯅꯦꯖꯔꯁꯨ ꯇꯣꯂꯣꯞ ꯆꯥꯎꯏꯀꯣ꯫ ꯑꯗꯨꯅ ꯐꯣꯔꯝ ꯃꯦꯟꯕ ꯃꯇꯝꯗꯁꯨ ꯏꯁꯥꯒꯤ ꯑꯄꯥꯝꯕ ꯄ꯭ꯔꯤꯐꯔꯦꯟꯁ ꯈꯟꯈꯤꯕꯁꯦ, ꯄ꯭ꯔꯤꯐꯔꯦꯟꯁꯁꯦ ꯌꯥꯝꯅ ꯃꯔꯨ ꯑꯣꯏꯀꯣ꯫ ꯐꯣꯔꯝ ꯃꯦꯟꯕ ꯃꯇꯝꯗ ꯄ꯭ꯔꯤꯐꯔꯦꯟꯁ ꯈꯟꯒꯗꯕꯅꯤ꯫ ꯄ꯭ꯔꯤꯐꯔꯦꯟꯁꯁꯤꯗ ꯀꯔꯝꯕ ꯄꯣꯁꯇ ꯅꯨꯡꯉꯥꯏ, ꯏꯁꯥꯁꯦ ꯇꯣꯂꯣꯞ ꯆꯥꯎꯕꯅ ꯄꯥꯝꯕ꯭ꯔꯥ, ꯊꯕꯛ ꯀꯣꯝꯕꯅ ꯄꯥꯝꯕ꯭ꯔꯥ, ꯑꯗꯨꯒ ꯑꯣꯐꯤꯁꯇ ꯂꯩꯕꯅ ꯄꯥꯝꯕ꯭ꯔꯥ, ꯅꯠꯇ꯭ꯔꯒꯅ ꯁ꯭ꯇꯦꯁꯟꯗ ꯂꯩꯕꯅ ꯄꯥꯝꯕ꯭ꯔꯥ ꯍꯥꯏꯕꯅꯆꯤꯡꯕ ꯃꯌꯥꯝ ꯏꯁꯥ ꯏꯁꯥꯒꯤ꯫ ꯑꯗꯨꯒ ꯁꯤꯒꯤꯁꯨ ꯃꯊꯛꯇ ꯄ꯭ꯔꯣꯃꯣꯁꯟ ꯂꯥꯏꯟꯗ ꯈꯔ ꯋꯥꯕ ꯄꯣꯁꯅ ꯄ꯭ꯔꯣꯃꯣꯁꯟ ꯊꯨꯅꯤ, ꯈꯔ ꯋꯥꯗꯕ ꯄꯣꯁꯅ ꯄ꯭ꯔꯣꯃꯣꯁꯟ ꯇꯞꯅꯤꯀꯣ ꯃꯁꯥꯅ꯫ ꯑꯗꯨꯅ ꯏꯁꯥ ꯏꯁꯥꯅ ꯑꯄꯥꯝꯕꯁꯤꯡꯁꯦ ꯂꯣꯏꯅ ꯈꯜꯂ ꯃꯇꯨꯡꯗ ꯄ꯭ꯔꯤꯐꯔꯦꯟꯁꯁꯦ ꯃꯦꯟꯕꯤꯌꯨ꯫ ꯑꯗꯨꯒ ꯚꯦꯀꯦꯟꯁꯤꯁꯦ, NTPCꯒꯤ ꯚꯦꯀꯦꯟꯁꯤ ꯑꯁꯤ ꯍꯥꯟꯅ 2019ꯗꯗꯤ 24,678 ꯂꯩꯔꯝꯃꯤ, 2024ꯗꯗꯤ 8,113 ꯂꯩ, ꯑꯗꯨꯕꯨ 2025ꯗ ꯚꯦꯀꯦꯟꯁꯤ 5,810꯫ ꯃꯤ ꯃꯁꯤꯡꯗꯤ ꯍꯦꯟꯒꯠꯂꯛꯀꯅꯤ, ꯑꯗꯨꯕꯨ ꯚꯦꯀꯦꯟꯁꯤꯗꯤ ꯑꯗꯨꯝ ꯍꯟꯊꯔꯛꯑꯦꯀꯣ꯫ ꯑꯗꯨꯒ ꯑꯦꯛꯖꯥꯝꯒꯤ ꯀꯠ ꯑꯣꯐꯀꯨꯝꯕꯗꯤ ꯑꯗꯨꯝ ꯍꯦꯟꯒꯠꯂꯛꯀꯅꯤꯀꯣ꯫ ꯀꯠ ꯑꯣꯐꯇꯤ ꯑꯗꯨꯝ ꯍꯦꯟꯒꯠꯂꯛꯀꯅꯤ, ꯃꯤ ꯃꯁꯤꯡꯗꯤ ꯍꯦꯟꯒꯠꯂꯛꯏ, ꯑꯗꯨꯕꯨ ꯚꯦꯀꯦꯟꯁꯤ ꯑꯗꯨꯝ ꯍꯟꯊꯔꯛꯑꯦ, ꯀꯠ ꯑꯣꯐꯇꯤ ꯑꯗꯨꯝ ꯍꯦꯟꯒꯠꯂꯛꯑꯦ꯫ ꯑꯗꯨꯅ ꯑꯦꯛꯖꯥꯝꯒꯤ ꯂꯨꯕꯒꯤ ꯆꯥꯡ, ꯑꯦꯛꯖꯥꯝꯒꯤ ꯗꯤꯐꯤꯀꯜꯇꯤ ꯂꯦꯚꯦꯜ ꯑꯗꯨꯝ ꯍꯦꯟꯒꯠꯂꯛꯀꯅꯤꯀꯣ꯫ ꯑꯗꯨꯅ ꯐꯖꯅ ꯄ꯭ꯔꯤꯄꯦꯔꯦꯁꯟ ꯇꯧꯕꯒꯤꯁꯨ ꯇꯥꯏ꯫ ꯃꯌꯥꯝꯅ ꯗꯤꯜꯂꯤ ꯄꯨꯂꯤꯁ ꯀꯟꯁꯇꯦꯕꯜꯒꯤꯗꯃꯛꯇ ꯄ꯭ꯔꯤꯄꯦꯌꯔ ꯇꯧꯔꯤꯕ ꯑꯣꯏꯔꯒꯗꯤ, ꯃꯌꯥꯝ ꯗꯤꯜꯂꯤ ꯄꯨꯂꯤꯁ ꯀꯟꯁꯇꯦꯕꯜꯒꯤ ꯀꯣꯔꯁ ꯌꯥꯎꯕꯤꯅꯤꯡꯕ ꯂꯩꯔꯒꯗꯤ ꯁꯤꯗ ꯄꯤꯖꯔꯤꯕ ꯋꯥꯠꯁꯑꯦꯞ ꯅꯝꯕꯔꯁꯤꯗ ꯀꯟꯇꯦꯛ ꯇꯧꯕꯤꯔꯛꯎꯀꯣ꯫ ꯑꯗꯨꯒ GDꯒꯤꯁꯨ ꯑꯅꯧꯕ ꯀꯣꯔꯁ ꯍꯧꯗꯣꯔꯦ꯫ ꯑꯗꯨꯅ ꯑꯅꯧꯕ ꯀꯣꯔꯁ ꯌꯥꯎꯕꯤꯅꯤꯡꯕ ꯂꯩꯔꯒꯗꯤ ꯄꯤꯖꯔꯤꯕ ꯋꯥꯠꯁꯑꯦꯞ ꯅꯝꯕꯔꯁꯤꯗ ꯀꯟꯇꯦꯛ ꯇꯧꯕꯤꯔꯛꯎ꯫ ꯑꯗꯨꯒ ꯃꯌꯥꯝꯅ ꯃꯦꯠꯁꯇꯪꯒꯤ ꯔꯦꯀꯣꯔꯗꯦꯗ ꯀꯣꯔꯁ ꯑꯣꯏꯅ ꯄꯥꯝꯕ, ꯃꯦꯠꯁꯁꯦ ꯀꯝꯄ꯭ꯂꯤꯠ ꯏꯗꯨꯀꯦꯇꯤꯞ ꯄꯦꯇꯔꯟꯒꯤꯗ ꯌꯥꯎꯕꯤꯅꯤꯡꯕ ꯂꯩꯔꯒꯁꯨ ꯄꯤꯖꯔꯤꯕ ꯋꯥꯠꯁꯑꯦꯞ ꯅꯝꯕꯔꯁꯤꯗ ꯀꯟꯇꯦꯛ ꯇꯧꯕꯤꯔꯛꯎ꯫ ꯑꯗꯨ ꯀꯔꯤꯒꯨꯝꯕ ꯗꯤꯜꯂꯤ ꯄꯨꯂꯤꯁꯀꯤ ꯀꯣꯔꯁꯀꯤꯁꯨ ꯂꯩꯖꯔꯦ, ꯃꯦꯠꯁꯇꯪꯒꯤ ꯇꯣꯉꯥꯟꯅ ꯂꯩꯔꯦ, ꯑꯗꯨꯒ ꯃꯦꯠꯁꯀꯤ ꯍꯥꯟꯅꯒꯤ ꯑꯔꯤꯕ TCS ꯄꯦꯇꯔꯟꯁꯤꯁꯨ ꯂꯩ꯫ ꯑꯣꯜ ꯁꯕꯖꯦꯛꯀꯤ ꯀꯣꯔꯁ, ꯐꯣꯔ ꯑꯣꯜ ꯑꯦꯛꯖꯥꯝꯒꯤꯁꯨ ꯀꯣꯔꯁ ꯂꯩꯔꯤꯀꯣ꯫ ꯁꯤꯁꯤꯡꯁꯦ ꯔꯦꯀꯣꯔꯗꯦꯗ ꯉꯥꯛꯇꯅꯤꯀꯣ꯫ ꯁꯤꯗ ꯂꯩꯔꯤꯕꯁꯤꯡꯁꯤꯗꯤ ꯔꯦꯀꯣꯔꯗꯦꯗ ꯉꯥꯛꯇꯅꯤ꯫ ꯑꯅꯧꯕ ꯂꯥꯏꯚ ꯀ꯭ꯂꯥꯁ ꯍꯧꯗꯣꯔꯦ꯫ ꯂꯥꯏꯚ ꯀ꯭ꯂꯥꯁꯁꯤꯅ 17 ꯅꯕꯦꯝꯕꯔꯗꯒꯤꯅꯤꯀꯣ, GD ꯀꯣꯔꯁꯀꯤ꯫ ꯌꯥꯎꯕꯤꯅꯤꯡꯕ ꯇꯥꯔꯒꯗꯤ ꯄꯤꯖꯔꯤꯕ ꯋꯥꯠꯁꯑꯦꯞ ꯅꯝꯕꯔꯁꯤꯗ ꯇꯦꯛꯁ ꯇꯧꯕꯤꯔꯛꯎ꯫ NTPCꯒꯤꯁꯨ ꯐꯣꯔꯝ ꯊꯥꯖꯤꯟꯅꯕꯒꯤ ꯑꯦꯄ꯭ꯂꯥꯏ ꯂꯤꯡꯛ ꯑꯃꯗꯤ ꯃꯌꯥꯝꯅ ꯗꯤꯇꯦꯜꯁꯤꯡ ꯌꯦꯡꯅꯕꯒꯤꯗꯃꯛꯇ PDFꯀꯤ ꯂꯤꯡꯛꯁꯨ ꯃꯌꯥꯝ ꯗꯤꯁꯀ꯭ꯔꯤꯞꯁꯟꯗ ꯐꯪꯍꯜꯂꯝꯒꯦ꯫ ꯑꯅꯧꯕ ꯖꯣꯕ ꯏꯟꯐꯣꯔꯃꯦꯁꯟ ꯂꯥꯛꯄ ꯃꯇꯝꯗ ꯃꯇꯥꯡ ꯆꯥꯅ ꯚꯤꯗꯤꯑꯣ ꯐꯪꯍꯟꯖꯒꯦ꯫ ꯉꯁꯤꯒꯤ ꯑꯣꯏꯅꯗꯤ ꯃꯇꯥꯡꯁꯤꯗ ꯑꯩ ꯚꯤꯗꯤꯑꯣꯁꯤ ꯇꯦꯟꯁꯤꯟꯖꯒꯦ꯫ Thank you.